ꯑꯔꯥꯟꯕꯁꯤꯡ ꯁꯦꯝꯗꯣꯛꯄꯒꯤ ꯃꯍꯨꯠ ꯅꯝꯁꯤꯜꯂꯒ ꯊꯝꯂꯝꯕꯗꯒꯤ ꯃꯅꯤꯄꯨꯔꯒꯤ ꯐꯤꯕꯝ ꯑꯁꯤ ꯁꯤ ꯌꯧꯅ ꯁꯣꯛꯆꯤꯟꯈꯤꯕꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯔꯛꯂꯤ꯫ ꯋꯥꯐꯝ ꯑꯁꯤ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯅ ꯁꯤꯟꯗꯨꯅ MSFDSꯀꯤ ꯄꯦꯂꯦꯁ ꯑꯣꯗꯤꯇꯣꯔꯤꯌꯝꯗ ꯄꯥꯡꯊꯣꯛꯄ ꯑꯅꯧꯕ ꯀ꯭ꯔꯤꯃꯤꯅꯦꯜ ꯂꯣ ꯑꯍꯨꯝ ꯉꯁꯤꯗꯒꯤ ꯆꯠꯅꯕ ꯍꯧꯕꯒꯤ ꯊꯧꯔꯝꯗ ꯃꯍꯥꯛꯅ ꯐꯣꯡꯗꯣꯛꯈꯤꯕꯅꯤ꯫ ꯂꯩꯉꯥꯛ ꯑꯁꯤꯒꯤ ꯂꯣ ꯑꯦꯟ ꯂꯦꯖꯤꯁꯂꯦꯇꯤꯚ ꯑꯦꯐꯤꯌꯔꯁꯀꯤ ꯃꯤꯅꯤꯁꯇꯔ Th ꯕꯁꯟꯇꯀꯨꯃꯥꯔꯅ ꯄ꯭ꯔꯦꯁꯥꯏꯗ ꯇꯧꯗꯨꯅ ꯄꯥꯡꯊꯣꯛꯈꯤꯕ ꯊꯧꯔꯝ ꯑꯗꯨꯗ ꯆꯤꯐ ꯃꯤꯅꯤꯁꯇꯔ N Biren ꯍꯥꯏ, ꯕ꯭ꯔꯤꯇꯤꯁꯀꯤ ꯀꯣꯂꯣꯅꯤꯌꯦꯜ ꯔꯨꯜꯒꯤ ꯃꯇꯝꯗ ꯆꯠꯅꯔꯝꯕ ꯀ꯭ꯔꯤꯃꯤꯅꯦꯜ ꯂꯣꯁꯤꯡ, Indian Penal Code, Criminal Procedure Law ꯑꯃꯗꯤ ꯏꯟꯗꯤꯌꯟ ꯏꯚꯤꯗꯦꯟꯁ ꯑꯦꯛ ꯑꯁꯤ ꯃꯇꯝꯒ ꯆꯨꯅꯔꯛꯇꯕꯇ ꯅꯠꯇꯅ ꯏꯟꯗꯤꯌꯥꯒꯤ ꯂꯩꯍꯥꯎꯒ ꯆꯥꯟꯅꯔꯛꯇ꯭ꯔꯦ꯫ ꯃꯔꯝ ꯑꯗꯨꯅ ꯂꯣ ꯑꯍꯨꯝ ꯑꯁꯤꯒꯤ ꯃꯍꯨꯠꯇ ꯏꯟꯗꯤꯌꯥꯒꯤ ꯀꯜꯆꯔ ꯑꯃꯁꯨꯡ ꯇ꯭ꯔꯦꯗꯤꯁꯟꯒ ꯆꯥꯟꯅꯕ ꯚꯥꯔꯇꯤꯌ ꯅ꯭ꯌꯥꯌ ꯁꯟꯍꯤꯇꯥ, BNS 2023, Bharatiya Nagarik Suraksha Sanhita, BNSS 2023 ꯑꯃꯗꯤ ꯚꯥꯔꯇꯤꯌ ꯁꯥꯛꯁ꯭ꯌ ꯑꯙꯤꯅꯤꯌꯝ, BSA 2023 ꯑꯁꯤ ꯉꯁꯤꯗꯒꯤ ꯏꯟꯗꯤꯌꯥ ꯄꯨꯝꯕꯗ ꯆꯠꯅꯕ ꯍꯧꯔꯒꯅꯤ꯫ ꯅꯧꯅ ꯆꯠꯅꯒꯗꯧꯔꯤꯕ ꯀ꯭ꯔꯤꯃꯤꯅꯦꯜ ꯂꯣ ꯑꯍꯨꯝ ꯑꯁꯤ ꯍꯧꯖꯤꯛꯀꯤ ꯃꯇꯝ ꯑꯃꯁꯨꯡ ꯏꯟꯗꯤꯌꯥꯒꯤ ꯂꯩꯍꯥꯎꯒ ꯆꯥꯟꯅꯅ ꯁꯦꯝꯕꯅꯤ꯫ ꯅꯧꯅ ꯆꯠꯅꯔꯒꯗꯕ ꯂꯣꯁꯤꯡ ꯑꯁꯤꯅ ꯄꯨꯂꯤꯁ ꯁ꯭ꯇꯦꯁꯟ ꯑꯃꯍꯦꯛꯇꯗ ꯖꯤꯔꯣ FIR ꯄꯥꯟꯕ ꯌꯥꯍꯟꯕ, FIR register ꯇꯧꯕ ꯃꯇꯝꯗ ꯂꯣꯀꯦꯜ ꯗꯥꯏꯂꯦꯛ ꯁꯤꯖꯤꯟꯅꯕ ꯌꯥꯍꯟꯕ ꯑꯃꯗꯤ ꯃꯣꯕ ꯖꯁꯇꯤꯁ ꯑꯃꯁꯨꯡ ꯑꯦꯛꯁꯇꯣꯔꯁꯟꯒ ꯃꯔꯤ ꯂꯩꯅꯕ ꯀ꯭ꯔꯥꯏꯝꯁꯤꯡ ꯂꯥꯛꯁꯤꯟꯕꯗ ꯆꯥꯎꯅ ꯃꯇꯦꯡ ꯄꯤꯒꯅꯤ꯫ ꯃꯅꯤꯄꯨꯔꯗꯗꯤ ꯃꯣꯕ ꯖꯁꯇꯤꯁꯀꯤ ꯊꯧꯑꯣꯡ ꯑꯁꯤ ꯇꯠꯇꯅ ꯊꯣꯛꯄ ꯃꯔꯝꯅ ꯈꯨꯗꯛꯇꯒꯤ ꯃꯣꯕ ꯖꯁꯇꯤꯁꯀꯤ ꯊꯧꯑꯣꯡ ꯑꯁꯤ ꯊꯥꯗꯣꯛꯄꯤꯌꯨ꯫ ꯃꯔꯝꯗꯤ ꯑꯅꯧꯕ ꯂꯣꯁꯤꯡ ꯑꯁꯤꯅ ꯃꯣꯕ ꯖꯁꯇꯤꯁꯇ ꯆꯦꯟꯅꯕꯁꯤꯡ ꯄꯨꯟꯁꯤ ꯆꯨꯞꯄ ꯖꯦꯜꯗ ꯊꯝꯕ ꯅꯠꯇ꯭ꯔꯒ ꯁꯤꯕꯒꯤ ꯆꯩꯔꯥꯛ ꯐꯥꯎꯕ ꯐꯪꯕ ꯌꯥꯏ꯫ ꯍꯧꯖꯤꯛꯇꯤ ꯗꯤꯖꯤꯇꯦꯜꯒꯤ ꯃꯇꯝ ꯑꯣꯏꯕ ꯃꯔꯝꯅ ꯀꯔꯤꯒꯨꯝꯕ ꯃꯈꯜ ꯑꯃꯒꯤ ꯀ꯭ꯔꯥꯏꯝꯒ ꯃꯔꯤ ꯂꯩꯅꯅ ꯊꯤꯖꯤꯟ ꯍꯨꯝꯖꯤꯟꯕꯒꯤ ꯊꯕꯛ ꯆꯠꯊꯕꯗ ꯗꯤꯖꯤꯇꯦꯜ ꯏꯚꯤꯗꯦꯟꯁꯁꯤꯡ ꯁꯤꯖꯤꯟꯅꯕꯗ ꯅꯧꯅ ꯆꯠꯅꯕ ꯍꯧꯔꯕ ꯂꯣꯁꯤꯡ ꯑꯁꯤꯅ ꯑꯌꯥꯕ ꯄꯤꯔꯤ꯫ ꯃꯔꯝ ꯑꯗꯨꯅ ꯁꯣꯁꯤꯌꯦꯜ ꯃꯦꯗꯤꯌꯥꯒꯤ ꯄ꯭ꯂꯦꯠꯐꯣꯔꯝꯁꯤꯡ ꯃꯤꯌꯥꯝꯅ ꯍꯩꯁꯤꯡꯅ ꯁꯤꯖꯤꯟꯅꯕ ꯃꯊꯧ ꯇꯥꯏ꯫ ꯅꯠꯇ꯭ꯔꯕꯗꯤ ꯑꯅꯧꯕ ꯂꯣꯁꯤꯡ ꯑꯁꯤꯒꯤ ꯃꯇꯦꯡꯅ ꯑꯋꯥꯐꯝꯗ ꯇꯥꯔꯛꯂꯣꯏ ꯍꯥꯏꯅꯤꯡꯉꯥꯏ ꯂꯩꯇꯦ꯫ ꯃꯁꯤꯗꯁꯨ ꯅꯠꯇꯅ ꯑꯅꯧꯕ ꯀ꯭ꯔꯤꯃꯤꯅꯦꯜ ꯂꯣ ꯑꯍꯨꯝ ꯑꯁꯤꯅ ꯄꯨꯂꯤꯁ ꯄꯔꯁꯅꯦꯜꯁꯤꯡꯗ ꯑꯍꯦꯟꯕ ꯁꯛꯇꯤ ꯀꯌꯥ ꯑꯃꯁꯨ ꯄꯤꯔꯤ, ꯃꯗꯨꯗꯤ ꯀ꯭ꯔꯥꯏꯝꯗ ꯆꯦꯟꯅꯕ ꯃꯤꯑꯣꯏꯁꯤꯡ ꯋꯥꯍꯣꯡ ꯄꯥꯎꯍꯣꯡꯒꯤꯗꯃꯛ ꯄꯨꯂꯤꯁ ꯀꯁꯇꯗꯤꯗ ꯂꯩꯕ ꯌꯥꯕꯒꯤ ꯃꯇꯝ ꯑꯁꯤ ꯃꯃꯥꯡꯗ ꯅꯨꯃꯤꯠ 15ꯅꯤ ꯈꯛ ꯄꯤꯔꯝꯕ ꯑꯗꯨ ꯍꯧꯖꯤꯛꯇꯤ ꯅꯨꯃꯤꯠ 60ꯅꯤ ꯐꯥꯎꯕ ꯄꯨꯂꯤꯁ ꯀꯁꯇꯗꯤꯗ ꯊꯝꯕ ꯌꯥꯔꯦ꯫ ꯑꯅꯧꯕ ꯀ꯭ꯔꯤꯃꯤꯅꯦꯜ ꯂꯣ ꯑꯍꯨꯝ ꯑꯁꯤ ꯅꯤꯡꯊꯤꯅ ꯃꯊꯧ ꯄꯥꯡꯊꯣꯛꯅꯕꯒꯤꯗꯃꯛ ꯏꯝꯄ꯭ꯂꯤꯃꯦꯟꯇꯤꯡ ꯑꯦꯖꯦꯟꯁꯤꯁꯤꯡꯒꯤ ꯑꯆꯧꯕ ꯊꯧꯗꯥꯡ ꯂꯩ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯈꯥ ꯇꯥꯅ ꯍꯥꯏ, ꯍꯧꯖꯤꯛ ꯃꯅꯤꯄꯨꯔꯗ ꯊꯣꯛꯂꯤꯕ ꯏꯔꯥꯡ ꯑꯁꯤ ꯂꯥꯟꯅ ꯇꯧꯔꯝꯕ ꯊꯕꯛ ꯊꯧꯔꯝꯁꯤꯡ ꯁꯦꯝꯗꯣꯛꯄꯒꯤ ꯃꯍꯨꯠ ꯅꯝꯁꯤꯜꯂꯒ ꯊꯝꯂꯝꯕꯒꯤꯅꯤ꯫ ꯊꯕꯛ ꯈꯨꯗꯤꯡꯃꯛ ꯅꯤꯌꯣꯝ ꯆꯨꯝꯅ ꯄꯥꯡꯊꯣꯛꯂꯕꯗꯤ ꯆꯌꯦꯠꯅꯕ ꯊꯣꯛꯅꯤꯡꯉꯥꯏ ꯀꯔꯤꯁꯨ ꯂꯩꯇꯦ꯫ ꯃꯃꯥꯡꯒꯤ ꯑꯁꯣꯏꯕ ꯀꯌꯥꯅ ꯉꯁꯤ ꯑꯩꯈꯣꯏꯅ ꯑꯋꯥꯕ ꯄꯣꯠꯂꯨꯝ ꯑꯃ ꯄꯨꯔꯤꯕꯅꯤ꯫ ꯑꯁꯤꯒꯨꯝꯕ ꯐꯤꯕꯝ ꯑꯁꯤ ꯇꯨꯡꯒꯤ ꯃꯤꯔꯣꯜꯅ ꯊꯦꯡꯅꯗꯅꯕ ꯉꯁꯤ ꯑꯩꯈꯣꯏꯅ ꯊꯕꯛ ꯈꯨꯗꯤꯡꯃꯛ ꯅꯤꯌꯣꯝ ꯆꯨꯝꯅ ꯄꯥꯡꯊꯣꯛꯄ ꯃꯊꯧ ꯇꯥꯏ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯈꯥ ꯇꯥꯅ ꯐꯣꯡꯗꯣꯛꯈꯤ꯫ ꯉꯁꯤ ꯃꯅꯤꯄꯨꯔꯗ ꯊꯣꯛꯏꯕ ꯃꯌꯥꯝꯁꯤ ꯑꯩꯈꯣꯏꯒꯤ ꯁꯣꯏꯔꯝꯕꯗꯒꯤ ꯉꯥꯛꯇꯅꯦ꯫ ꯑꯩꯈꯣꯏꯅ ꯍꯧꯕꯗꯒꯤ ꯁꯣꯏꯔꯝꯗ꯭ꯔꯗꯤ ꯆꯨꯝꯊꯣꯛꯑꯝꯃꯣꯏꯕ, ꯑꯩꯈꯣꯏꯁꯨ ꯆꯨꯝꯊꯣꯛꯅꯕ ꯍꯣꯠꯅꯔꯝꯃꯣꯏ꯫ ꯑꯗꯨꯝ ꯆꯨꯝꯅ ꯆꯨꯝꯅ ꯂꯥꯛꯑꯝꯃꯕ ꯑꯩꯈꯣꯏ ꯆꯨꯝꯊꯣꯛꯅꯕ ꯍꯣꯠꯅꯔꯝꯃꯣꯏ꯫ ꯂꯥꯟꯅ ꯂꯥꯟꯅ ꯂꯥꯛꯈꯤꯕ ꯃꯌꯥꯝꯗꯨꯅ ꯃꯁꯤ ꯆꯨꯝꯊꯣꯛꯅꯕ ꯍꯣꯠꯅꯔꯨꯕꯗꯅꯦꯕ ꯉꯁꯤ ꯊꯣꯛꯏꯁꯦ꯫ ꯆꯨꯝꯊꯣꯛꯇꯕꯁꯨ ꯌꯥꯗꯕ꯫ ꯑꯗꯣ ꯁꯤꯒꯨꯝꯕ ꯃꯌꯥꯝꯁꯦ ꯑꯩꯈꯣꯏꯅ ꯁꯣꯏꯔꯝꯕ ꯃꯌꯥꯝꯁꯤꯗꯤ ꯆꯨꯝꯊꯣꯛꯄ ꯇꯥꯕꯅꯤ꯫ ꯑꯗꯣ ꯉꯁꯤ ꯃꯅꯤꯄꯨꯔꯗ ꯍꯧꯖꯤꯛ ꯍꯧꯖꯤꯛ ꯊꯦꯡꯅꯔꯤꯁꯤꯗꯤ ꯐꯣꯔꯦꯁꯇ ꯂꯩꯕꯤꯔꯝꯕ ꯑꯣꯐꯤꯁꯥꯔꯁꯤꯡ, ꯔꯦꯚꯤꯅ꯭ꯌꯨꯗ ꯂꯩꯕꯤꯔꯝꯕ ꯑꯣꯐꯤꯁꯥꯔꯁꯤꯡ, ꯑꯗꯨꯒ ꯃꯗꯨꯕꯨ ꯌꯦꯡꯉꯝꯃꯤꯕ ꯃꯤꯅꯤꯁꯇꯔꯁꯤꯡ, ꯃꯣꯏꯗꯨꯒꯤ ꯆꯥꯎꯅ ꯁꯣꯏꯔꯝꯕ ꯃꯌꯥꯝꯗꯨꯅꯅꯦꯕ ꯉꯁꯤ ꯑꯩꯈꯣꯏꯗ ꯕꯔꯗꯟ ꯑꯃ ꯄꯤꯔꯤꯁꯦ꯫ ꯑꯗꯨꯅꯅꯦ ꯑꯩꯅ ꯍꯥꯏꯖꯔꯤꯁꯦ, ꯃꯃꯥꯡꯒꯤ ꯃꯤꯔꯣꯟꯅ ꯇꯧꯔꯝꯕꯗ ꯉꯁꯤꯒꯤ ꯃꯤꯔꯣꯟ ꯑꯣꯏꯌꯦꯕ꯫ ꯑꯗꯨꯅ ꯉꯁꯤꯒꯤ ꯑꯩꯈꯣꯏ ꯅꯣꯏꯗꯤ ꯑꯩꯈꯣꯏ ꯌꯥꯔꯤꯈꯩ ꯉꯝꯃꯤꯈꯩ ꯑꯔꯥꯟꯕ ꯇꯧꯒꯨꯝꯁꯦ, ꯉꯝꯃꯤꯈꯩ ꯁꯨꯡꯇꯧ ꯇꯧꯒꯨꯝꯁꯦ ꯍꯥꯏꯕꯅꯦ꯫ ꯑꯗꯨꯕꯨ ꯌꯥꯔꯤꯈꯩ, ꯃꯔꯝꯗꯤ ꯀꯩꯅꯣꯗ ꯑꯩꯈꯣꯏꯅ ꯉꯁꯤ ꯑꯔꯥꯟꯕ ꯑꯃ ꯇꯧꯕꯁꯦ ꯍꯌꯦꯡ ꯇꯨꯡꯒꯤ ꯃꯤꯔꯣꯜꯗ ꯃꯗꯨꯅ ꯄꯨꯡꯀꯥꯏ ꯀꯥꯏꯅꯤꯡꯉꯥꯏ ꯑꯣꯏꯌꯦ꯫ ꯉꯁꯤꯒꯤ ꯑꯔꯥꯟꯕ ꯃꯆꯦꯠ ꯑꯃꯅꯦ ꯑꯩꯈꯣꯏꯅ ꯐꯦꯚꯔꯇꯤꯖꯝ ꯅꯠꯇ꯭ꯔꯒ ꯅꯦꯄꯣꯇꯤꯖꯝ ꯅꯠꯇ꯭ꯔꯒꯅ ꯃꯅꯤꯇꯔꯤꯗ ꯕꯦꯁ ꯇꯧꯔꯒ ꯇꯧꯈꯤꯕꯁꯦ, ꯃꯁꯤꯅ ꯇꯨꯡꯒꯤꯗ ꯌꯥꯝ ꯁꯥꯊꯤꯅ ꯁꯣꯛꯑꯦ꯫ These laws have been presented with a vision to tackle the challenges within India's criminal justice system with support of advanced investigation and technology. With these words, I want to mention that our government, under the guidance of our Honorable Chief Minister, who is in charge of Home also, is gearing up to sensitize the public, and all stakeholders in the rollout of these three very important new criminal laws, which come into force from today, that is the 1st of July 2024.